ꯄꯨꯊꯣꯛꯆꯔꯤ ꯑꯥꯏꯗꯤꯌꯥꯁꯦ ꯀꯩꯅꯣꯅꯦ ꯑꯩꯈꯣꯏꯒꯤ ꯍꯧꯖꯤꯛ ꯑꯣꯏꯔꯤꯕ ꯏꯟꯗꯤꯌꯥꯒꯤ ꯍꯥꯏꯇꯥꯔꯦ ꯏꯟꯗꯤꯌꯥꯒꯤ ꯀꯩꯅꯣꯁꯤꯗ ꯑꯗꯨꯝ ꯇꯥꯟꯅꯅꯕ ꯈꯤꯇꯪ ꯀꯟꯅ ꯍꯥꯏꯕꯤꯌꯨ. ꯏꯟꯗꯤꯌꯥꯒꯤ ꯂꯝꯗꯝꯁꯤꯗ ꯍꯥꯏꯗꯤ ꯍꯧꯖꯤꯛꯀꯤ ꯑꯩꯈꯣꯏꯒꯤ ꯇꯤꯅꯦꯖꯔꯁ ꯃꯇꯝꯁꯦ ꯑꯅꯝꯕꯅ ꯑꯩꯈꯣꯏ ꯍꯧꯖꯤꯛꯁꯦ ꯍꯥꯏꯗꯤ ꯂꯤꯡꯖꯦꯜ ꯃꯥꯟꯅꯗ꯭ꯔꯦꯕ ꯏꯁꯥ ꯏꯄꯥꯛꯇ ꯑꯅꯝꯕ ꯂꯣꯏ ꯇꯥꯎꯔꯦꯕ ꯑꯗ ꯑꯩꯈꯣꯏ ꯃꯌꯥꯝꯁꯦ ꯍꯥꯏꯗꯤ ꯁꯤꯗ ꯑꯩꯅ ꯌꯦꯛꯆꯔꯤꯁꯦ ꯁꯤꯒꯤ ꯃꯍꯥꯠꯃ ꯒꯥꯟꯙꯤꯁꯦ ꯃꯥꯅ ꯑꯩꯈꯣꯏꯁꯦ ꯃꯇꯝ ꯑꯃꯗ ꯃꯥꯅ ꯂꯨꯆꯤꯡꯕꯗꯨꯅ ꯑꯩꯈꯣꯏ ꯃꯌꯥꯝꯁꯦ ꯊꯧꯅꯥ ꯑꯃꯒ ꯂꯣꯏꯅꯅ ꯂꯤꯡꯖꯦꯜ ꯆꯞ ꯃꯥꯟꯅꯕ ꯋꯥꯈꯜꯁꯦ ꯆꯞ ꯃꯥꯟꯅꯈꯤꯕꯅꯦꯕ ꯑꯗꯨꯒꯨꯝꯅ ꯑꯩꯈꯣꯏꯁꯨ ꯍꯟꯗꯛ ꯁꯨꯝꯅ ꯑꯩꯈꯣꯏ ꯑꯃꯒ ꯃꯁꯦꯜ ꯂꯤꯡꯖꯦꯜ ꯃꯥꯟꯅꯗꯨꯅ ꯏꯁꯥꯗꯒꯤ ꯊꯣꯛꯂꯛꯑꯒ ꯑꯩꯈꯣꯏ ꯏꯃꯥ ꯂꯩꯕꯥꯛꯁꯤ ꯑꯃꯗꯤ ꯐꯨꯔꯨꯞ ꯀꯌꯥꯁꯦ ꯀꯟꯅꯕ ꯍꯣꯠꯅꯕꯒꯤ ꯑꯗꯨꯝꯕꯒꯤ ꯑꯥꯏꯗꯤꯌꯥ ꯄꯨꯊꯣꯛꯆꯕꯅꯤ. ꯑꯇꯣꯞꯄ ꯑꯩꯈꯣꯏꯒꯤ ꯂꯥꯏꯕꯛꯇ ꯌꯦꯛꯂꯤꯕꯁꯦ ꯃꯁꯤꯅ ꯀꯔꯤ ꯍꯥꯏꯕꯤꯅꯤꯡꯉꯤꯅꯣ? ꯂꯥꯏꯕꯛꯇ ꯌꯦꯛꯆꯔꯤꯁꯦ ꯍꯥꯏꯗꯤ ꯑꯩꯈꯣꯏ ꯑꯃꯒ ꯑꯃꯒ ꯈꯨꯠ ꯁꯝꯅꯔꯒ ꯋꯥꯈꯜꯁꯦ ꯆꯞ ꯃꯥꯟꯅꯅ ꯆꯠꯃꯤꯟꯅꯁꯦ ꯍꯥꯏꯕꯅꯦꯕ ꯍꯥꯏꯗꯤ ꯑꯃꯒ ꯑꯃ ꯑꯩꯈꯣꯏꯁꯦ ꯖꯥꯇꯤ ꯑꯃꯒ ꯑꯃ ꯃꯥꯟꯅꯗꯧꯁꯦ ꯑꯩꯈꯣꯏ ꯋꯥꯈꯜ ꯑꯃꯗꯤ ꯑꯩꯈꯣꯏꯒꯤ ꯊꯧꯅꯥꯁꯦ ꯑꯝꯇ ꯃꯥꯟꯅꯗꯣꯏꯕ ꯑꯗꯣ ꯁꯤꯗ ꯑꯩꯅ ꯍꯥꯏꯖꯅꯤꯡꯉꯤꯁꯦ ꯑꯃꯒ ꯆꯤꯡ ꯇꯝ ꯑꯣꯏꯒꯦꯔꯥ ꯑꯇꯣꯞꯄ ꯖꯥꯇꯤꯒꯤ ꯐꯨꯔꯨꯞꯁꯦ ꯑꯩꯈꯣꯏ ꯃꯤꯇꯩꯒ ꯈꯨꯠ ꯁꯝꯅꯔꯒ ꯑꯃꯠꯇ ꯑꯣꯏꯅ ꯆꯠꯃꯤꯟꯅꯁꯦ ꯍꯥꯏꯕꯒꯤꯗꯨ ꯎꯠꯆꯕꯅꯤ. ꯑꯣꯀꯦ, ꯌꯥꯝ ꯅꯨꯡꯉꯥꯏꯖꯩ. ꯃꯈꯥ ꯇꯥꯔꯛꯄꯁꯤ ꯑꯩꯈꯣꯏ ꯑꯇꯣꯞꯄ ꯄꯥꯔꯇꯤꯁꯤꯄꯦꯟ ꯍꯥꯏꯕ ꯇꯥꯏ. ꯄꯥꯔꯇꯤꯁꯤꯄꯦꯟ ꯑꯃꯈꯛ ꯑꯃꯨꯛ ꯎꯅꯖꯒꯦ. ꯃꯤꯡ ꯍꯥꯏꯕꯤꯌꯨ. ꯀꯔꯤ? ꯑꯩꯒꯤ ꯃꯤꯡ ꯌꯥꯝꯕꯦꯝ ꯁꯤꯜꯀꯤ. ꯀꯔꯝꯕ ꯀꯣꯂꯦꯖꯇꯒꯤ ꯔꯤꯄ꯭ꯔꯖꯦꯟ ꯇꯧꯕꯅꯣ? ꯑꯩ ꯕꯤꯔꯃꯒꯣꯟ ꯀꯣꯂꯦꯖꯁꯤꯗꯒꯤ. ꯉꯁꯤ ꯋꯥꯔꯜꯗ ꯑꯦꯗꯁ ꯗꯦꯒ ꯃꯔꯤ ꯂꯩꯅꯅ ꯄꯨꯊꯣꯛꯏꯕ ꯑꯩꯈꯣꯏꯒꯤ ꯄꯦꯟꯇꯤꯡꯁꯦ ꯀꯔꯤ ꯍꯥꯏꯅꯤꯡꯉꯤꯅꯣ? ꯃꯁꯤꯅ ꯀꯔꯤꯅꯣ? ꯃꯌꯥꯝꯗ ꯄꯤꯅꯤꯡꯉꯤꯕ ꯄꯥꯎꯖꯦꯜꯁꯤ ꯀꯔꯤꯅꯣ? ꯈꯤꯇꯪ ꯑꯦꯛꯁꯄ꯭ꯂꯦꯅꯦꯁꯟ ꯇꯧꯕꯤꯌꯨ. ꯄꯦꯟꯇꯤꯡꯁꯤꯒꯤ ꯊꯤꯝꯁꯦ ꯂꯦꯠꯁ ꯀꯝꯃꯨꯅꯤꯇꯤ ꯂꯤꯗ ꯍꯥꯏꯕꯅꯦꯕꯀꯣ. ꯑꯩꯈꯣꯏꯁꯦ ꯀꯝꯃꯨꯅꯤꯇꯤꯒꯤ ꯑꯣꯏꯅ ꯂꯤꯗ ꯇꯧꯁꯦ ꯍꯥꯏꯕꯅꯦ. ꯑꯩꯅ ꯁꯤꯗ ꯌꯦꯛꯏꯁꯦ ꯃꯩꯇꯩꯒꯤ ꯇ꯭ꯔꯦꯗꯤꯁꯅꯦꯜ ꯁꯦꯠꯄ ꯗ꯭ꯔꯦꯁ ꯂꯩꯔꯦ, ꯑꯗꯩ ꯇ꯭ꯔꯥꯏꯕ ꯂꯩꯔꯦ, ꯑꯗꯒꯤ ꯃꯨꯁꯂꯤꯝ ꯂꯩꯔꯦꯀꯣ. ꯑꯗꯨꯒ ꯃꯅꯤꯡꯗ ꯃꯤ ꯃꯌꯥꯝ ꯑꯃ ꯂꯦꯞꯍꯜꯂꯒ ꯑꯩꯈꯣꯏꯅ ꯏꯟꯗꯤꯌꯥꯒꯤ ꯐ꯭ꯂꯦꯛꯁꯦ ꯄꯥꯏꯍꯜꯂꯒ ꯑꯩꯈꯣꯏ ꯀꯝꯃꯨꯅꯤꯇꯤ ꯃꯌꯥꯝꯁꯤꯒꯤ ꯑꯩꯈꯣꯏꯅ ꯂꯤꯗ ꯇꯧꯁꯦꯅ ꯍꯥꯏꯕꯗꯣ ꯑꯗꯨꯗꯣ ꯏꯆꯪ ꯊꯧꯅ ꯊꯣꯛꯂꯛꯑꯒ ꯑꯩꯈꯣꯏ ꯍꯧꯖꯤꯛ ꯇꯤꯅꯦꯖꯔ ꯃꯇꯝꯁꯤꯗꯤ ꯈ꯭ꯋꯥꯏꯗꯒꯤ ꯍꯦꯟꯅ ꯅꯣꯂꯦꯖ ꯇꯥꯟꯁꯤꯟꯕ ꯉꯝꯕ ꯃꯇꯝꯅꯤꯅ ꯍꯧꯖꯤꯛꯇꯒꯤ ꯍꯧꯅ ꯑꯩꯈꯣꯏꯅ ꯀꯝꯃꯨꯅꯤꯇꯤꯁꯀꯤ ꯂꯤꯗ ꯇꯧꯕ ꯉꯝꯅꯕ ꯍꯣꯠꯅꯁꯦ ꯍꯥꯏꯕꯗꯨꯒꯤ ꯌꯦꯛꯆꯕꯅꯦ. ꯑꯗꯨꯒ ꯃꯊꯛꯀꯤ ꯃꯅꯤꯄꯨꯔꯒꯤ ꯃꯦꯞꯁꯤꯅ ꯑꯩꯈꯣꯏ ꯃꯅꯤꯄꯨꯔꯁꯤꯗ ꯈꯨꯟꯗꯥꯔꯤꯕ ꯑꯩꯈꯣꯏ ꯏꯁꯥꯃꯛ ꯃꯅꯤꯄꯨꯔꯒꯤ ꯃꯆꯥꯅꯤꯅ ꯃꯅꯤꯄꯨꯔꯁꯤꯗ ꯈꯨꯟꯗꯥꯔꯤꯕ ꯑꯩꯈꯣꯏ ꯀꯥꯡꯂꯨꯞ ꯈꯨꯗꯤꯡꯃꯛꯁꯦ ꯔꯦꯗ ꯔꯤꯕꯟꯁꯤꯅ ꯍꯥꯏꯗꯤ ꯅꯤꯁꯥꯒꯤ ꯄꯥꯛꯇ ꯇꯥꯎꯗꯅ ꯑꯩꯈꯣꯏ ꯄꯨꯝꯅꯃꯛ ꯍꯛꯆꯥꯡ ꯐꯅ ꯂꯤꯗꯔ ꯑꯃ ꯑꯣꯏꯕꯒꯤ ꯀ꯭ꯋꯥꯂꯤꯇꯤꯗꯣ ꯔꯦꯗ ꯔꯤꯕꯟꯁꯤꯅ ꯆꯦꯠꯅ ꯀꯤꯁꯜꯂꯒ ꯃꯅꯤꯄꯨꯔꯁꯦ ꯊꯝꯃꯁꯤ ꯍꯥꯏꯕ ꯊꯤꯝ ꯑꯗꯨ ꯄꯤꯖꯅꯤꯡꯕꯅꯤ. ꯊꯥꯒꯠꯆꯔꯤ.